ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔ ꯕꯤꯙꯥꯟ ꯁꯚꯥꯒꯤ ꯅꯣꯡꯃꯒꯤ ꯑꯣꯏꯕ ꯅꯣꯡꯖꯨ ꯃꯤꯐꯝ ꯉꯁꯤ ꯐꯝꯂꯒꯅꯤ꯫ ꯗꯣꯛꯇꯔ ꯑꯥꯔ.ꯀꯦ. ꯔꯟꯖꯟ ꯑꯦꯝ.ꯄꯤꯅ ꯍꯥꯏꯔꯤ, ꯏꯝꯐꯥꯜ ꯖꯤꯔꯤꯕꯥꯝ ꯂꯝꯕꯤꯒꯤ ꯐꯤꯕꯝ ꯀꯥ ꯍꯦꯟꯅ ꯐꯠꯇ꯭ꯔꯤꯕ ꯑꯁꯤꯒꯤ ꯃꯇꯥꯡꯗ ꯂꯥꯛꯂꯤꯕ ꯁꯪꯁꯗꯀꯤ ꯃꯤꯐꯝꯗ ꯄꯨꯈꯠꯂꯒꯅꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯆꯦꯟꯅꯥꯏꯗꯒꯤ ꯄꯣꯔꯠ ꯕ꯭ꯂꯦꯌꯔ ꯐꯥꯎꯕ ꯁꯝꯅꯍꯟꯒꯗꯕ ꯁꯕꯃꯦꯔꯤꯟ ꯑꯣꯞꯇꯤꯀꯦꯜ ꯐꯥꯏꯕꯔ ꯀꯦꯕꯜ ꯉꯁꯤ ꯁꯪꯒꯥꯔꯒꯅꯤ꯫ ꯃꯅꯤꯄꯨꯔ ꯕꯤꯙꯥꯟ ꯁꯚꯥꯒꯤ ꯅꯣꯡꯃꯒꯤ ꯑꯣꯏꯕ ꯅꯣꯡꯖꯨ ꯃꯤꯐꯝ ꯉꯁꯤ ꯄꯥꯡꯊꯣꯛꯂꯒꯅꯤ꯫ ꯁꯤꯇꯤꯡ ꯑꯃꯈꯛꯇꯃꯛ ꯂꯩꯒꯗꯕ ꯕꯤꯙꯥꯟ ꯁꯚꯥꯒꯤ ꯃꯤꯐꯝ ꯑꯁꯤꯒꯤ ꯌꯦꯡꯂꯒ ꯃꯅꯤꯄꯨꯔ ꯕꯤꯙꯥꯟ ꯁꯚꯥꯒꯤ ꯀꯣꯝꯄ꯭ꯂꯦꯛꯁꯀꯤ ꯑꯀꯣꯏꯕꯗ ꯆꯠꯊꯣꯛ ꯆꯠꯁꯤꯟꯗ ꯑꯍꯣꯡꯕ ꯈꯔ ꯂꯩꯔꯒꯅꯤ꯫ ꯃꯤꯐꯝ ꯑꯁꯤꯒꯤ ꯌꯦꯡꯂꯒ ꯑꯦꯁꯦꯝꯕ꯭ꯂꯤ ꯁ꯭ꯇꯥꯐꯁꯤꯡ ꯑꯌꯨꯛ ꯄꯨꯡ 9ꯗꯒꯤ ꯅꯨꯡꯊꯤꯜ ꯄꯨꯡ 5 ꯐꯥꯎꯕ ꯅꯠꯇ꯭ꯔꯒ ꯃꯤꯐꯝ ꯂꯣꯏꯗ꯭ꯔꯤꯕ ꯐꯥꯎꯕ ꯂꯦꯡꯗꯅ ꯂꯩꯅꯕ ꯈꯪꯍꯜꯂꯤ꯫ ꯃꯔꯛ ꯑꯁꯤꯗ ꯉꯁꯤ ꯄꯥꯡꯊꯣꯛꯀꯗꯧꯔꯤꯕ 11ꯁꯨꯕ ꯃꯅꯤꯄꯨꯔ ꯕꯤꯙꯥꯟ ꯁꯚꯥꯒꯤ 11ꯁꯨꯕ ꯃꯤꯐꯝꯗ ꯁꯥꯁꯛ ꯑꯃꯁꯨꯡ ꯕꯤꯔꯣꯙꯤ ꯗꯣꯜꯁꯤꯡꯒꯤ ꯃꯥꯏꯀꯩꯗꯒꯤ ꯁꯔꯀꯥꯔꯒꯤ ꯄꯥꯡꯒꯜ ꯆꯥꯡꯌꯦꯡꯒꯤ ꯃꯇꯥꯡꯗ ꯇꯣꯉꯥꯟ ꯇꯣꯉꯥꯟꯕ ꯋꯥꯐꯝꯁꯤꯡ ꯄꯨꯈꯠꯂꯕ ꯌꯥꯏ ꯍꯥꯏꯔꯤ꯫ ꯄꯥꯎꯒꯤ ꯂꯤꯈꯨꯟ ꯑꯃꯅ ꯍꯥꯏ, ꯕꯤꯔꯣꯙꯤ ꯀꯣꯡꯒ꯭ꯔꯦꯁꯀꯤ ꯃꯥꯏꯀꯩꯗꯒꯤ ꯉꯁꯤꯒꯤ ꯃꯤꯐꯝ ꯑꯁꯤꯗ ꯁꯔꯀꯥꯔꯕꯨ ꯊꯥꯖꯗꯕꯒꯤ ꯃꯣꯁꯟ ꯄꯨꯈꯠꯅꯕ ꯀꯟꯅ ꯍꯣꯠꯅꯔꯤ꯫ ꯑꯃꯔꯣꯝꯗ, ꯕꯤ.ꯖꯦ.ꯄꯤꯅ ꯂꯨꯆꯤꯡꯕ ꯆꯨꯡꯁꯤꯟꯅꯕ ꯁꯔꯀꯥꯔ ꯑꯁꯤꯗ ꯌꯥꯎꯔꯤꯕ ꯑꯃꯗꯤ ꯁꯧꯒꯠꯂꯤꯕ ꯑꯦꯝ.ꯑꯦꯜ.ꯑꯦꯁꯤꯡ ꯑꯣꯏꯕ ꯃꯤꯐꯝ ꯑꯃ ꯉꯔꯥꯡ ꯃꯨꯈ꯭ꯌ ꯃꯟꯇ꯭ꯔꯤꯒꯤ ꯕꯪꯒꯂꯣꯗ ꯄꯥꯡꯊꯣꯛꯈ꯭ꯔꯦ꯫ ꯃꯤꯐꯝ ꯑꯗꯨꯗ ꯕꯤ.ꯖꯦ.ꯄꯤꯒꯤ ꯑꯦꯝ.ꯑꯦꯜ.ꯑꯦꯁꯤꯡ, ꯁꯔꯀꯥꯔ ꯑꯁꯤꯕꯨ ꯁꯧꯒꯠꯂꯤꯕ ꯑꯦꯟ.ꯄꯤ.ꯄꯤ, ꯑꯦꯟ.ꯄꯤ.ꯑꯦꯐ, ꯂꯣꯛ ꯖꯅꯁꯛꯇꯤ ꯄꯥꯔꯇꯤ, ꯇ꯭ꯔꯤꯅꯥꯃꯨꯜ ꯀꯣꯡꯒ꯭ꯔꯦꯁ, ꯖꯤꯔꯤꯕꯥꯝꯒꯤ ꯏꯟꯗꯤꯄꯦꯟꯗꯦꯟꯠ ꯑꯦꯝ.ꯑꯦꯜ.ꯑꯦ ꯑꯃꯁꯨꯡ ꯁꯔꯀꯥꯔ ꯑꯁꯤꯕꯨ ꯁꯧꯒꯠꯂꯤꯕ ꯀꯣꯡꯒ꯭ꯔꯦꯁꯀꯤ ꯑꯦꯝ.ꯑꯦꯜ.ꯑꯦ ꯃꯔꯤ ꯁꯔꯨꯛ ꯌꯥꯈꯤ ꯍꯥꯏꯔꯤ꯫ ꯉꯁꯤꯒꯤ ꯃꯤꯐꯝ ꯑꯁꯤꯗ ꯁꯥꯁꯛꯀꯤ ꯃꯥꯏꯀꯩꯗꯒꯤ ꯁꯔꯀꯥꯔꯕꯨ ꯊꯥꯖꯕꯒꯤ ꯃꯣꯁꯟ ꯑꯃ ꯄꯨꯈꯠꯂꯕ ꯌꯥꯏ ꯍꯥꯏꯅ ꯄꯥꯅꯔꯤ꯫ ꯏꯪ 2019ꯗ ꯔꯥꯖ꯭ꯌ ꯑꯁꯤꯗ ꯏꯀꯪ ꯊꯣꯛꯈꯤꯕ ꯑꯗꯨꯒꯤ ꯇꯦꯡꯕꯥꯡꯒꯤ ꯁꯦꯟꯊꯪ ꯑꯣꯏꯅ ꯀꯦꯟꯗ꯭ꯔ ꯁꯔꯀꯥꯔꯅ ꯂꯨꯄꯥ ꯀꯣꯇꯤ 34 ꯂꯥꯈ 81 ꯀꯥꯏꯊꯣꯔꯛꯄꯗ ꯃꯨꯈ꯭ꯌ ꯃꯟꯇ꯭ꯔꯤ ꯑꯦꯟ. ꯕꯤꯔꯦꯟꯅ ꯅꯨꯡꯉꯥꯏꯕ ꯐꯣꯡꯗꯣꯛꯂꯤ꯫ ꯇ꯭ꯋꯤꯇꯔꯗ ꯊꯥꯒꯠꯄ ꯋꯥꯔꯣꯜ ꯑꯃꯗ ꯃꯨꯈ꯭ꯌ ꯃꯟꯇ꯭ꯔꯤꯅ ꯍꯥꯏ, ꯀꯦꯟꯗ꯭ꯔ ꯁꯔꯀꯥꯔꯅ ꯔꯥꯖꯁꯊꯥꯟꯒꯤ ꯑꯣꯏꯅ ꯂꯨꯄꯥ ꯀꯣꯇꯤ 230 ꯂꯥꯈ 97 ꯑꯃꯁꯨꯡ ꯃꯅꯤꯄꯨꯔꯒꯤ ꯑꯣꯏꯅ ꯂꯨꯄꯥ ꯀꯣꯇꯤ 34 ꯂꯥꯈ 81ꯒꯤ ꯇꯦꯡꯕꯥꯡꯒꯤ ꯁꯦꯟꯐꯝ ꯑꯁꯤ ꯍꯟꯗꯛꯇ ꯀꯥꯏꯊꯣꯔꯛꯄꯅꯤ꯫ ꯁꯦꯟꯐꯝ ꯑꯁꯤꯅ ꯏꯀꯪꯒꯤ ꯑꯋꯥꯕ ꯃꯥꯌꯣꯛꯅꯈ꯭ꯔꯕ ꯃꯤꯌꯥꯝꯗ ꯃꯇꯦꯡ ꯈꯔꯗ ꯑꯣꯏꯔꯕꯁꯨ ꯄꯥꯡꯕ ꯉꯝꯂꯒꯅꯤ꯫ ꯃꯍꯧꯁꯥꯒꯤ ꯈꯨꯗꯣꯡꯊꯤꯕ ꯊꯧꯗꯣꯛ ꯑꯗꯨꯒꯤ ꯆꯩꯊꯦꯡ ꯐꯪꯈꯤꯕ ꯂꯧꯃꯤꯁꯤꯡꯗꯁꯨ ꯁꯦꯟꯐꯝ ꯑꯁꯤꯗꯒꯤ ꯃꯇꯦꯡ ꯄꯥꯡꯕ ꯉꯝꯂꯒꯅꯤ ꯍꯥꯏꯔꯤ꯫ ꯂꯣꯛ ꯁꯚꯥꯒꯤ MP doctor R.K. ꯔꯟꯖꯟꯅ ꯍꯥꯏꯔꯤ, ꯏꯝꯐꯥꯜ ꯖꯤꯔꯤꯕꯥꯝ ꯂꯝꯕꯤꯒꯤ ꯐꯤꯕꯝ ꯌꯥꯝꯅ ꯐꯠꯇ꯭ꯔꯤꯕ ꯑꯁꯤꯒꯤ ꯃꯇꯥꯡꯗ ꯂꯥꯛꯂꯤꯕ ꯁꯪꯁꯠꯀꯤ ꯃꯤꯐꯝꯗ ꯄꯨꯈꯠꯂꯒꯅꯤ꯫ ꯏꯝꯐꯥꯜꯒꯤ ꯖꯤꯔꯤꯕꯥꯝ ꯐꯥꯎꯕ ꯂꯝꯕꯤ ꯑꯁꯤꯗ ꯆꯠꯇꯨꯅ ꯌꯦꯡꯁꯤꯜꯂꯕ ꯃꯇꯨꯡꯗ ꯉꯔꯥꯡ ꯅꯨꯃꯤꯗꯥꯡ ꯖꯤꯔꯤꯕꯥꯝꯗ ꯊꯨꯡꯂꯈꯤꯕ MPꯅ ꯑꯩꯈꯣꯏꯒꯤ ꯄꯥꯎꯃꯤꯗ ꯍꯥꯏ, ꯂꯝꯕꯤ ꯑꯁꯤꯒꯤ ꯑꯌꯥꯝꯕ ꯁꯔꯨꯛ ꯄꯣꯠꯍꯣꯜ ꯂꯩꯕ ꯑꯃꯗꯤ ꯆꯤꯡ ꯅꯤꯡꯈꯥꯏꯕꯗ ꯑꯃꯥꯡ ꯑꯇꯥ ꯊꯣꯛꯈꯤꯕ ꯀꯌꯥꯅ ꯃꯔꯝ ꯑꯣꯏꯗꯨꯅ ꯐꯤꯕꯝ ꯌꯥꯝꯅ ꯐꯠꯇ꯭ꯔꯦ꯫ ꯑꯃꯔꯣꯝꯗ, ꯂꯝꯕꯤ ꯑꯁꯤꯗ ꯁꯥꯔꯤꯕ ꯃꯀ꯭ꯔꯨ ꯑꯃꯁꯨꯡ ꯕꯔꯥꯛ ꯊꯣꯡ ꯂꯣꯏꯁꯤꯟꯅꯕ ꯍꯥꯟꯅ ꯂꯦꯞꯈꯤꯕ ꯃꯇꯝꯗꯒꯤ ꯊꯥ 16 ꯆꯣꯟꯊꯔꯦ꯫ ꯆꯍꯤ ꯑꯁꯤꯒꯤ ꯗꯤꯁꯦꯝꯕꯔ ꯐꯥꯎꯒꯤ ꯃꯅꯨꯡꯗ ꯊꯣꯡ ꯑꯅꯤ ꯑꯁꯤ ꯂꯣꯏꯁꯤꯟꯅꯕ ꯃꯈꯥ ꯇꯥꯅ ꯍꯣꯠꯅꯔꯤꯕ ꯑꯁꯤꯁꯨ ꯄꯦꯟꯅꯤꯡꯉꯥꯏ ꯑꯣꯏꯗꯦ꯫ ꯃꯍꯥꯛꯅ ꯍꯥꯏ, ꯂꯝꯕꯤ ꯑꯁꯤ ꯁꯦꯝꯕꯒꯤ ꯊꯕꯛ ꯇꯧꯔꯤꯕ National Highways and Infrastructure Development Corporation Limitedꯀꯤ ꯑꯣꯐꯤꯁꯤꯌꯦꯜꯁꯤꯡꯒ ꯎꯅꯗꯨꯅ ꯊꯣꯡ ꯁꯥꯕꯒꯤ ꯊꯕꯛ ꯇꯞꯊꯕ ꯑꯃꯁꯨꯡ ꯂꯝꯕꯤ ꯐꯠꯇ꯭ꯔꯤꯕꯁꯤꯡ ꯑꯁꯤ ꯁꯦꯝꯖꯤꯟꯕꯒꯤ ꯊꯕꯛ ꯅꯤꯡꯊꯤꯅ ꯇꯧꯗꯕꯒꯤ ꯃꯇꯥꯡꯗ ꯑꯀꯟꯕ ꯋꯥꯐꯝ ꯀꯌꯥ ꯐꯣꯡꯗꯣꯛꯂꯝꯈꯤ꯫ ꯃꯍꯥꯛꯅ ꯗꯤꯜꯂꯤꯗ ꯆꯠꯇ꯭ꯔꯤꯉꯩꯒꯤ ꯃꯃꯥꯡꯗ ꯗꯥꯌꯤꯠꯇ ꯂꯩꯕ ꯑꯣꯐꯤꯁꯤꯌꯦꯜꯁꯤꯡ ꯏꯝꯐꯥꯜꯗ ꯂꯥꯛꯇꯨꯅ ꯂꯝꯕꯤ ꯊꯣꯡ ꯁꯦꯝꯕꯒꯤ ꯃꯇꯥꯡꯗ ꯆꯞ ꯆꯥꯕ ꯋꯥꯐꯝ ꯈꯪꯍꯜꯂꯅꯕꯁꯨ MPꯅ ꯐꯣꯡꯗꯣꯛꯂꯝꯈꯤ꯫ ꯗꯣꯛꯇꯔ ꯔꯟꯖꯟꯅ ꯃꯈꯥ ꯇꯥꯅ ꯍꯥꯏ, ꯁꯪꯁꯠ ꯁꯗꯁ꯭ꯌ ꯑꯃ ꯑꯣꯏꯅ ꯔꯥꯖ꯭ꯌ ꯑꯁꯤꯒꯤ ꯇꯣꯉꯥꯟ ꯇꯣꯉꯥꯟꯕ ꯃꯐꯝꯁꯤꯡꯗ ꯆꯠꯇꯨꯅ ꯀꯣꯚꯤꯗ ꯂꯥꯏꯅꯥ ꯂꯥꯛꯁꯤꯟꯅꯕ ꯍꯣꯠꯅꯔꯤꯕꯁꯤꯡ ꯑꯗꯨ ꯌꯦꯡꯁꯤꯟꯅꯕ ꯀꯦꯟꯗ꯭ꯔꯒꯤ ꯂꯨꯆꯤꯡꯕꯁꯤꯡꯅ ꯈꯪꯍꯜꯂꯛꯄꯒꯤ ꯁꯔꯨꯛ ꯑꯃ ꯑꯣꯏꯅ ꯖꯤꯔꯤꯕꯥꯝꯗ ꯍꯥꯡꯂꯤꯕ ꯀꯣꯚꯤꯗ ꯀꯦꯌꯔ ꯁꯦꯟꯇꯔ ꯑꯃꯁꯨꯡ ꯂꯥꯏꯅꯥ ꯑꯁꯤꯅ ꯅꯥꯔꯕ ꯃꯤꯑꯣꯏꯁꯤꯡꯅ ꯊꯦꯡꯅꯔꯤꯕ ꯁꯃꯁ꯭ꯌꯥꯁꯤꯡ ꯑꯁꯤ ꯆꯠꯇꯨꯅ ꯌꯦꯡꯁꯤꯟꯒꯅꯤ꯫ ꯂꯥꯏꯅꯥ ꯑꯁꯤ ꯊꯦꯡꯅꯅꯕ ꯐ꯭ꯔꯟꯠ ꯂꯥꯏꯟꯗ ꯊꯕꯛ ꯇꯧꯔꯤꯕ ꯑꯣꯐꯤꯁꯤꯌꯦꯜꯁꯤꯡꯅ ꯁꯤꯖꯤꯟꯅꯅꯕ PPE, ꯃꯥꯁꯛ ꯑꯃꯁꯨꯡ ꯍꯦꯟ ꯁꯦꯅꯤꯇꯥꯏꯖꯔꯁꯤꯡꯁꯨ ꯖꯤꯔꯤꯕꯥꯝꯒꯤ ꯗꯦꯄꯨꯇꯤ ꯀꯃꯤꯁꯅꯔꯗ ꯉꯁꯤ ꯑꯌꯨꯛ ꯈꯨꯠꯁꯤꯟꯅꯒꯅꯤ꯫ ꯖꯤꯔꯤꯕꯥꯝꯗ ꯂꯩꯔꯤꯕ ꯀꯣꯚꯤꯗ ꯀꯦꯌꯔ ꯁꯦꯟꯇꯔ ꯑꯗꯨꯒ ꯀꯣꯚꯤꯗ ꯄꯦꯁꯦꯟꯠꯁꯤꯡꯒꯤ ꯍꯧꯖꯤꯛ ꯂꯩꯔꯤꯕ ꯀꯟꯗꯤꯁꯟꯁꯤꯒꯤ, ꯑꯦꯖ ꯑꯦꯟ ꯄꯥꯔꯂꯥꯃꯦꯟꯇꯔꯤꯌꯟ, ꯑꯩꯈꯣꯏꯗ ꯏꯟꯁꯄꯦꯛꯁꯟ ꯇꯧ ꯍꯥꯏꯕ, ꯃꯣꯅꯤꯇꯔꯤꯡ ꯇꯧ ꯍꯥꯏꯕꯗꯨꯒꯤ ꯃꯈꯥꯗ ꯑꯩꯅ ꯖꯤꯔꯤꯕꯥꯝꯗ ꯂꯥꯛꯆꯕꯅꯤ꯫ ꯑꯣꯟ ꯗ ꯋꯦꯗ ꯏꯝꯐꯥꯜ ꯖꯤꯔꯤꯕꯥꯝꯒꯤ ꯁꯣꯔꯣꯛꯀꯤ ꯀꯟꯗꯤꯁꯟꯁꯨ ꯑꯩꯅ ꯂꯥꯛꯏꯕ ꯄꯥꯔꯂꯥꯃꯦꯟꯇꯔꯤ ꯁꯦꯁꯟꯁꯤꯗ ꯄꯨꯊꯣꯛꯅꯕ ꯍꯥꯏꯗꯅ ꯆꯥꯎꯔꯥꯛꯄ ꯑꯃ ꯏꯟꯁꯄꯦꯛꯁꯟ ꯇꯧꯖꯕꯅꯤ꯫ ꯕꯔꯥꯛ ꯑꯃꯁꯨꯡ ꯃꯥꯀ꯭ꯔꯨꯒꯤ ꯊꯣꯡꯁꯤ ꯃꯣꯏꯅ ꯂꯣꯏꯁꯤꯟꯒꯅꯤ ꯍꯥꯏꯕ ꯇꯥꯔꯒꯦꯠꯇꯨꯗꯒꯤ ꯊꯥ 16 ꯆꯣꯟꯊꯔꯦ꯫ ꯃꯁꯤ ꯀꯔꯤ ꯃꯔꯝꯒꯤ ꯆꯣꯟꯊꯔꯤꯕꯅꯣ? ꯅꯣꯏ ꯑꯩꯅ ꯍꯪꯒꯠ ꯍꯟꯗ ꯂꯝꯕꯤꯁꯤꯗ ꯆꯠꯄꯗ ꯅꯣꯏꯒꯤ ꯂꯦꯕꯔ ꯑꯃꯐꯥꯎ ꯎꯗꯦ꯫ ꯃꯁꯤꯒꯤ ꯃꯔꯝ ꯄꯤꯌꯨ, ꯑꯩ ꯄꯥꯔꯂꯥꯃꯦꯟꯠꯇ ꯃꯁꯤ ꯍꯥꯏꯒꯗꯕꯅꯤ ꯍꯥꯏꯕꯅꯦꯕ꯫ ꯑꯗ ꯏꯝꯐꯥꯜ ꯖꯤꯔꯤ ꯔꯣꯗꯁꯦ ꯃꯇꯦꯛ ꯑꯃ ꯐꯥꯎꯕ ꯑꯐꯕ ꯌꯥꯎꯗꯦ꯫ ꯂꯣꯏꯅꯃꯛ ꯄꯣꯠꯍꯣꯜ, ꯆꯤꯡ ꯅꯤꯡꯈꯥꯏꯕ, ꯃꯁꯤ ꯅꯣꯏ NHIDCLꯒꯤ ꯋꯥꯔꯀꯤꯡ ꯄꯦꯇꯔꯟꯁꯤ ꯌꯥꯝꯅ ꯑꯟꯁꯦꯇꯤꯁꯐꯥꯏꯗ ꯑꯣꯏ꯫ ꯔꯥꯖ꯭ꯌꯒꯤ ꯍꯛꯁꯦꯜ ꯃꯟꯇ꯭ꯔꯤ ꯑꯦꯜ ꯖꯌꯟꯇꯀꯨꯃꯥꯔꯅ ꯍꯥꯏꯔꯤ, ꯀꯣꯔꯣꯅꯥ ꯚꯥꯏꯔꯁꯇꯒꯤ ꯉꯥꯛꯊꯣꯛꯅꯕꯒꯤꯗꯃꯛ ꯃꯤꯔꯩꯕꯥꯛꯅ ꯁꯥꯕ ꯚꯥꯏꯔꯁ ꯁꯠ ꯑꯥꯎꯠ ꯀꯧꯕ ꯈꯨꯠꯂꯥꯏ ꯑꯃ ꯃꯅꯤꯄꯨꯔꯗ ꯄꯥꯛ ꯁꯟꯅ ꯁꯤꯖꯤꯟꯅꯔꯛꯂꯤꯕ ꯑꯁꯤ ꯔꯥꯖ꯭ꯌꯒꯤ ꯍꯛꯁꯦꯜ ꯕꯤꯚꯥꯒ ꯑꯃꯗꯤ ICMRꯅ ꯔꯤꯀꯃꯦꯟ ꯇꯧꯈꯤꯕ ꯂꯩꯇꯦ꯫ ꯐꯦꯁꯕꯨꯛꯇ ꯊꯥꯒꯠꯄ ꯋꯥꯔꯣꯜ ꯑꯃꯗ ꯃꯟꯇ꯭ꯔꯤꯅ ꯍꯥꯏ, ꯃꯤꯌꯥꯝꯅ ꯑꯁꯤꯒꯨꯝꯕ ꯈꯨꯠꯂꯥꯏꯁꯤꯡ ꯁꯤꯖꯤꯟꯅꯗ꯭ꯔꯤꯉꯩꯒꯤ ꯃꯃꯥꯡꯗ ꯔꯥꯖ꯭ꯌꯒꯤ ꯀꯣꯚꯤꯗ ꯀꯟꯇ꯭ꯔꯣꯜ ꯔꯨꯝꯗ ꯄꯥꯎ ꯄꯤꯗꯨꯅ ꯈꯨꯠꯂꯥꯏꯁꯤꯡ ꯑꯗꯨꯅ ꯀꯌꯥꯃꯨꯛ ꯌꯥꯝꯅ ꯀꯥꯟꯅꯕ ꯄꯤꯕ ꯅꯠꯇ꯭ꯔꯒ ꯄꯤꯗꯕ ꯍꯥꯏꯕꯒꯤ ꯃꯇꯥꯡꯗ ꯚꯦꯔꯤꯐꯥꯏ ꯇꯧꯒꯗꯕꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯆꯦꯟꯅꯥꯏꯗꯒꯤ ꯄꯣꯔꯠ ꯕ꯭ꯂꯦꯌꯔ ꯐꯥꯎꯕ ꯁꯝꯅꯍꯟꯒꯗꯕ ꯁꯕꯃꯦꯔꯤꯟ ꯑꯣꯞꯇꯤꯀꯦꯜ ꯐꯥꯏꯕꯔ ꯀꯦꯕꯜ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯁꯪꯒꯥꯔꯒꯅꯤ꯫ ꯚꯤꯗꯤꯑꯣ ꯀꯟꯐꯔꯦꯟꯁꯀꯤ ꯈꯨꯠꯊꯥꯡꯗ ꯁꯪꯒꯥꯒꯗꯧꯔꯤꯕ ꯀꯦꯕꯜ ꯑꯁꯤꯅ ꯄꯣꯔꯠ ꯕ꯭ꯂꯦꯌꯔꯗꯒꯤ ꯁ꯭ꯋꯥꯔꯥꯖ ꯗꯤꯞ, ꯂꯤꯇꯜ ꯑꯟꯗꯃꯥꯟ, ꯀꯥꯔ ꯅꯤꯀꯣꯕꯔ, ꯀꯃꯣꯔꯇꯥ, ꯒ꯭ꯔꯦꯠ ꯅꯤꯀꯣꯕꯔ, ꯂꯣꯡ ꯑꯥꯏꯂꯦꯟ ꯑꯃꯁꯨꯡ ꯔꯪꯒꯠ ꯐꯥꯎꯕ ꯁꯝꯅꯍꯟꯒꯅꯤ꯫ ꯃꯁꯤꯅ ꯑꯟꯗꯃꯥꯟ ꯑꯃꯁꯨꯡ ꯅꯤꯀꯣꯕꯔ ꯏꯊꯠꯁꯤꯡꯗ ꯂꯩꯔꯤꯕ ꯃꯤꯑꯣꯏꯁꯤꯡꯒ ꯂꯩꯕꯥꯛꯀꯤ ꯑꯇꯩ ꯃꯐꯝꯁꯤꯡꯒ ꯃꯣꯕꯥꯏꯜ ꯀꯅꯦꯛꯇꯤꯚꯤꯇꯤ ꯑꯃꯁꯨꯡ ꯂꯦꯟꯂꯥꯏꯟꯒꯤ ꯈꯨꯠꯊꯥꯡꯗ ꯏ-ꯄꯥꯎ ꯐꯥꯎꯗꯣꯛ ꯐꯥꯎꯖꯤꯟ ꯇꯧꯍꯟꯕꯗ ꯍꯦꯟꯅ ꯈꯨꯗꯣꯡꯆꯥꯍꯜꯂꯒꯅꯤ꯫ ꯍꯧꯖꯤꯛ ꯍꯧꯖꯤꯛ ꯑꯟꯗꯃꯥꯟ ꯑꯃꯁꯨꯡ ꯅꯤꯀꯣꯕꯔ ꯏꯊꯠꯁꯤꯡꯗ ꯂꯩꯔꯤꯕ ꯃꯤꯑꯣꯏꯁꯤꯡꯅ ꯇꯦꯂꯤꯀꯣꯝ ꯁꯥꯔꯚꯤꯁꯀꯤ ꯈꯨꯗꯣꯡꯆꯥꯕ ꯏꯐꯪ ꯐꯪꯗꯅ ꯂꯩꯔꯤꯕꯅꯤ꯫ ꯊꯧꯔꯥꯡ ꯑꯁꯤꯅ ꯍꯤꯔꯝ ꯑꯁꯤꯗ ꯍꯦꯟꯅ ꯈꯨꯗꯣꯡꯆꯥꯕ ꯄꯤꯗꯨꯅ ꯃꯤꯑꯣꯏꯁꯤꯡ ꯑꯗꯨꯗ ꯇꯦꯂꯤꯀꯣꯝ ꯁꯥꯔꯚꯤꯁꯀꯤ ꯊꯕꯛꯇ ꯑꯍꯦꯟꯕ ꯏꯅꯣꯠ ꯑꯃ ꯄꯤꯔꯒꯅꯤ ꯍꯥꯏꯔꯤ꯫ ꯃꯅꯤꯄꯨꯔꯗ ꯍꯧꯈꯤꯕ ꯄꯨꯡ 24ꯗ ꯃꯤꯑꯣꯏ 118 ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯃꯁꯤꯒꯤ ꯃꯅꯨꯡꯗ ꯖꯦꯅꯔꯦꯜ ꯄꯣꯄꯨꯂꯦꯁꯟꯗꯒꯤ ꯃꯤꯑꯣꯏ 90 ꯑꯃꯁꯨꯡ ꯁꯦꯟꯇ꯭ꯔꯦꯜ ꯑꯥꯔꯝ ꯄꯨꯂꯤꯁ ꯐꯣꯔꯁꯇꯒꯤ ꯃꯤꯑꯣꯏ 28ꯅꯤ꯫ ꯃꯁꯤ ꯊꯥꯔꯒ ꯑꯄꯨꯟꯕ ꯀꯦꯁ ꯃꯁꯤꯡ 3,753 ꯁꯨꯔꯦ꯫ ꯔꯥꯖ꯭ꯌꯒꯤ ꯍꯛꯁꯦꯜ ꯕꯤꯚꯥꯒꯀꯤ ꯑꯦꯗꯤꯁꯅꯦꯜ ꯗꯤꯔꯦꯛꯇꯔ ꯑꯃꯁꯨꯡ ꯃꯆꯤꯟ ꯆꯠꯄ ꯃꯤꯁꯛ ꯗꯣꯛꯇꯔ ꯈꯣꯏꯔꯣꯝ ꯁꯁꯤꯀꯨꯃꯥꯔ ꯃꯉꯥꯡꯅ ꯊꯣꯛꯄ ꯆꯦꯔꯣꯜ ꯑꯃꯅ ꯍꯥꯏ, ꯍꯧꯈꯤꯕ ꯄꯨꯡ 24ꯗ ꯃꯤꯑꯣꯏ 117 ꯅꯥꯕ ꯐꯒꯠꯂꯛꯈꯤ꯫ ꯃꯁꯤ ꯊꯥꯔꯒ ꯍꯧꯖꯤꯛ ꯐꯥꯎꯕꯗ ꯅꯥꯕ ꯐꯒꯠꯂꯛꯄ ꯑꯄꯨꯟꯕ ꯃꯁꯤꯡ 2,044 ꯁꯨꯔꯦ, ꯑꯗꯨꯒ ꯑꯦꯛꯇꯤꯚ ꯀꯦꯁꯅ 1,698 ꯂꯩꯔꯤ꯫ ꯏꯝꯐꯥꯜꯗ ꯉꯁꯤ ꯐꯣꯡꯕ ꯄꯥꯎꯆꯦꯁꯤꯡ ꯃꯔꯨꯑꯣꯏꯕ ꯄꯥꯎꯁꯤꯡꯒꯤꯗꯃꯛ ꯍꯧꯖꯤꯛ ꯉꯥꯉꯣꯝ ꯀꯤꯔꯟ ꯂꯩꯔꯦ꯫ ꯀꯤꯔꯟ꯫ ꯊꯥꯒꯠꯆꯔꯤ ꯒꯣꯔꯥꯅꯤ꯫ ꯏꯝꯐꯥꯜꯗ ꯉꯁꯤ ꯐꯣꯡꯕ ꯄꯥꯎꯆꯦꯁꯤꯡꯗ ꯃꯔꯨꯑꯣꯏꯅ ꯐꯣꯡꯅꯔꯤꯕ ꯄꯥꯎ ꯈꯔ ꯄꯟꯕ ꯇꯥꯔꯕꯗꯤ, ꯉꯁꯤ ꯄꯥꯡꯊꯣꯛꯀꯗꯧꯔꯤꯕ 11ꯁꯨꯕ ꯃꯅꯤꯄꯨꯔ ꯕꯤꯙꯥꯟ ꯁꯚꯥꯒꯤ 11ꯁꯨꯕ ꯃꯤꯐꯝꯒ ꯃꯔꯤ ꯂꯩꯅꯕ ꯄꯥꯎ, ꯀꯣꯚꯤꯗ-19ꯒꯤ ꯂꯥꯏꯆꯠ ꯂꯦꯞꯇꯅ ꯍꯦꯟꯒꯠꯂꯛꯄ ꯑꯃꯁꯨꯡ ꯃꯁꯤꯒ ꯃꯔꯤ ꯂꯩꯅꯕ ꯄꯥꯎꯁꯤꯡ ꯑꯃꯗꯤ ꯃꯥꯂꯦꯝꯒꯤ ꯌꯥꯜꯍꯧꯃꯤꯁꯤꯡꯒꯤ ꯅꯨꯃꯤꯠ ꯄꯥꯂꯟ ꯄꯥꯡꯊꯣꯛꯈꯤꯕꯒꯤ ꯄꯥꯎꯁꯤꯡ ꯑꯁꯤꯅꯤ ꯍꯥꯏꯕ ꯇꯥꯏ꯫ ꯁꯉꯥꯏ ꯑꯦꯛꯁꯄ꯭ꯔꯦꯁ ꯃꯅꯤꯄꯨꯔꯤꯗ ꯉꯁꯤ ꯍꯥꯎꯁꯇ ꯂꯩꯉꯥꯛꯀꯤ ꯄꯥꯡꯒꯜ ꯎꯠꯀꯗꯧꯔꯤ ꯍꯥꯏꯅ ꯑꯍꯥꯟꯕ ꯍꯦꯗꯂꯥꯏꯟ ꯇꯧꯔꯤ꯫ ꯉꯔꯥꯡꯁꯨ ꯇ꯭ꯔꯥꯏꯕꯦꯜ ꯍꯤꯁꯇꯔꯤ ꯂꯩꯇꯕ 71 ꯄꯣꯖꯤꯇꯤꯚ ꯑꯣꯏꯔꯦ ꯍꯥꯏꯕ ꯄꯥꯎ ꯑꯃꯁꯨ ꯄꯥꯎꯆꯦ ꯑꯁꯤꯒꯤ ꯑꯅꯤꯁꯨꯕ ꯍꯦꯗꯂꯥꯏꯟ ꯇꯧꯔꯤ꯫ ꯄꯣꯛꯅꯐꯝꯗ ꯄ꯭ꯔꯥꯏꯝ ꯃꯤꯅꯤꯁꯇꯔꯅ ꯂꯨꯄꯥ ꯇ꯭ꯔꯤꯂꯤꯌꯟ 1ꯒꯤ ꯑꯦꯒ꯭ꯔꯤ ꯏꯟꯐ꯭ꯔꯥꯁ꯭ꯇ꯭ꯔꯛꯆꯔ ꯐꯟ ꯂꯣꯟꯆ ꯇꯧꯈ꯭ꯔꯦ ꯍꯥꯏꯅ ꯑꯍꯥꯟꯕ ꯍꯦꯗꯂꯥꯏꯟ ꯇꯧꯔꯤ꯫ ꯅꯣꯡꯃꯒꯤ ꯑꯣꯏꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯐꯝ ꯉꯁꯤ ꯐꯝꯂꯒꯅꯤ꯫ ꯀꯟꯐꯤꯗꯦꯟꯁ ꯃꯣꯁꯟꯅ ꯃꯔꯨꯑꯣꯏꯕ ꯑꯦꯖꯦꯟꯗꯥ ꯑꯣꯏꯒꯗꯧꯔꯤ ꯍꯥꯏꯅ ꯑꯅꯤꯁꯨꯕ ꯍꯦꯗꯂꯥꯏꯟ ꯇꯧꯔꯤ꯫ ꯁꯅꯥ ꯂꯩꯕꯥꯛꯇ ꯑꯦꯁꯦꯝꯕ꯭ꯂꯤꯒꯤ ꯃꯤꯐꯝꯗ ꯂꯩꯉꯥꯛꯅ ꯄꯨꯈꯠꯄ ꯊꯥꯖꯕꯒꯤ ꯃꯣꯁꯟ ꯈꯟꯅꯔꯒꯅꯤ꯫ MLA ꯅꯤꯄꯥꯟ ꯉꯁꯤ ꯐꯝꯒꯗꯧꯔꯤꯕ ꯑꯦꯁꯦꯝꯕ꯭ꯂꯤꯒꯤ ꯃꯤꯐꯝꯗ ꯌꯥꯎꯔꯗꯕ ꯌꯥꯏ꯫ ꯃꯤꯌꯥꯝ ꯈꯪꯅ ꯏꯁꯨ ꯈꯟꯅꯕꯗ ꯀꯔꯤꯒꯤ ꯀꯤꯕꯅꯣ ꯍꯥꯏꯕ ꯃꯦꯘꯆꯟꯗ꯭ꯔꯒꯤ ꯋꯥꯐꯝ ꯄꯥꯎꯆꯦ ꯑꯁꯤꯒꯤ ꯕꯦꯅꯔ ꯍꯦꯗꯂꯥꯏꯟ ꯇꯧꯗꯨꯅ ꯐꯣꯡꯂꯤ꯫ ꯍꯨꯏꯌꯦꯟ ꯂꯥꯟꯄꯥꯎꯗ ꯔꯨꯂꯤꯡꯁꯨ ꯑꯣꯄꯣꯖꯤꯁꯟꯁꯨ ꯄꯥꯡꯒꯜ ꯆꯥꯡꯌꯦꯡꯒꯤ ꯂꯥꯂꯣꯡ ꯌꯥꯠꯅꯗꯨꯅ ꯁꯦꯝ ꯁꯥꯅꯈ꯭ꯔꯦ ꯍꯥꯏꯅ ꯕꯦꯅꯔ ꯍꯦꯗꯂꯥꯏꯟ ꯇꯧꯔꯤ꯫ ꯍꯧꯈꯤꯕ ꯄꯨꯡ 24ꯗ ꯃꯤꯑꯣꯏ 118 ꯄꯣꯖꯤꯇꯤꯚ ꯑꯣꯏꯔꯛꯇꯨꯅ ꯃꯅꯤꯄꯨꯔꯗ ꯀꯣꯚꯤꯗ-19ꯒꯤ ꯑꯄꯨꯟꯕ ꯀꯦꯁ ꯃꯁꯤꯡ 3,753 ꯌꯧꯔꯦ, 117 ꯗꯤꯁꯆꯥꯔꯖ ꯇꯧꯈ꯭ꯔꯦ ꯍꯥꯏꯅ ꯄꯥꯎꯆꯦ ꯑꯁꯤꯒꯤ ꯑꯦꯡꯀꯔ ꯀꯂꯝꯗ ꯐꯣꯡꯂꯤ꯫ ꯅꯍꯥꯔꯣꯜꯒꯤ ꯊꯧꯗꯥꯡꯗ ꯀꯣꯡꯒ꯭ꯔꯦꯁ MLAꯁꯤꯡꯒꯤ ꯃꯔꯛꯇ CLP leader ꯑꯣ ꯏꯕꯣꯕꯤ ꯌꯥꯅꯤꯡꯗꯕ ꯍꯦꯟꯒꯠꯂꯛꯂꯤ, MLA ꯑꯌꯥꯝꯕ MPCCꯒꯤ ꯄꯣꯁꯇꯒꯤ ꯔꯤꯖꯥꯏꯟ ꯇꯧꯅꯈ꯭ꯔꯦ ꯍꯥꯏꯅ ꯕꯦꯅꯔ ꯍꯦꯗꯂꯥꯏꯟ ꯇꯧꯔꯤ꯫ ꯏꯔꯩꯕꯥꯛꯇ ꯂꯣꯀꯦꯜ ꯇ꯭ꯔꯥꯟꯁꯃꯤꯁꯟ ꯀꯤꯅꯤꯡꯉꯥꯏ ꯑꯣꯏꯕ ꯆꯥꯡꯗ ꯂꯦꯞꯇꯅ ꯍꯦꯟꯒꯠꯂꯛꯂꯤ, ꯑꯄꯨꯟꯕ ꯄꯣꯖꯤꯇꯤꯚ ꯀꯦꯁ 3,753 ꯌꯧꯔꯦ ꯍꯥꯏꯅ ꯍꯦꯗꯂꯥꯏꯟ ꯇꯧꯔꯤ꯫ ꯏꯆꯦꯜ ꯑꯦꯛꯁꯄ꯭ꯔꯦꯁꯇ MLA 32ꯅ ꯁꯔꯨꯛ ꯌꯥꯗꯨꯅ ꯔꯨꯂꯤꯡꯒꯤ ꯂꯦꯖꯤꯁꯂꯦꯆꯔꯒꯤ ꯃꯤꯐꯝ ꯄꯥꯡꯊꯣꯛꯈ꯭ꯔꯦ ꯍꯥꯏꯅ ꯍꯦꯗꯂꯥꯏꯟ ꯄꯥꯎ ꯑꯣꯏꯔꯤ꯫ ꯁꯉꯥꯏ ꯑꯦꯛꯁꯄ꯭ꯔꯦꯁ ꯏꯪꯂꯤꯁꯇ ꯃꯥꯂꯦꯝꯒꯤ ꯌꯦꯜꯍꯧꯃꯤꯁꯤꯡꯒꯤ ꯅꯨꯃꯤꯠꯅ ꯂꯥꯛꯄꯗ ꯁꯦꯗꯨꯜ ꯇ꯭ꯔꯥꯏꯕ ꯗꯤꯃꯥꯟ ꯀꯃꯤꯇꯤ ꯃꯅꯤꯄꯨꯔꯅ ꯑꯃꯨꯛ ꯍꯟꯅ ꯃꯤꯇꯩ ꯃꯩꯇꯩꯕꯨ ꯁꯦꯗꯨꯜ ꯇ꯭ꯔꯥꯏꯕ ꯑꯣꯏꯍꯟꯅꯕ ꯗꯥꯕꯤ ꯇꯧꯔꯤ ꯍꯥꯏꯅ ꯍꯦꯗꯂꯥꯏꯟ ꯄꯥꯎ ꯑꯣꯏꯔꯤ꯫ ꯄꯤꯄꯜꯁ ꯀ꯭ꯔꯣꯅꯤꯀꯜꯗ ꯀꯟꯐꯤꯗꯦꯟꯁ ꯃꯣꯁꯟꯅ ꯉꯁꯤꯒꯤ ꯕꯤꯙꯥꯟ ꯁꯚꯥ ꯃꯤꯐꯝꯒꯤ ꯃꯔꯨꯑꯣꯏꯕ ꯑꯦꯖꯦꯟꯗꯥ ꯑꯣꯏꯒꯅꯤ ꯍꯥꯏꯅ ꯍꯦꯗꯂꯥꯏꯟ ꯄꯥꯎ ꯑꯣꯏꯔꯤ꯫ ꯏꯝꯐꯥꯜ ꯐ꯭ꯔꯤ ꯄ꯭ꯔꯦꯁꯇ NSCN-IMꯒꯤ ꯇꯤꯝ ꯋꯥꯔꯤ ꯁꯥꯟꯅꯅꯕꯒꯤꯗꯃꯛ ꯗꯦꯜꯂꯤꯗ ꯂꯩꯔꯤ, ꯑꯅꯧꯕ ꯏꯟꯇꯔꯂꯣꯀꯨꯇꯔ ꯍꯥꯞꯅꯅꯕ ꯄꯨꯈꯠꯂꯕ ꯌꯥꯏ ꯍꯥꯏꯅ ꯍꯦꯗꯂꯥꯏꯟ ꯄꯥꯎ ꯑꯣꯏꯅ ꯐꯣꯡꯂꯤ꯫ ꯒꯣꯔꯥꯅꯤ꯫ ꯊꯥꯒꯠꯆꯔꯤ ꯀꯤꯔꯟ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔ ꯕꯤꯙꯥꯟ ꯁꯚꯥꯒꯤ ꯅꯣꯡꯃꯒꯤ ꯑꯣꯏꯕ ꯅꯣꯡꯖꯨ ꯃꯤꯐꯝ ꯉꯁꯤ ꯐꯝꯂꯒꯅꯤ꯫ ꯗꯣꯛꯇꯔ R.K. Ranjan MPꯅ ꯍꯥꯏꯔꯤ, ꯏꯝꯐꯥꯜ ꯖꯤꯔꯤꯕꯥꯝ ꯂꯝꯕꯤꯒꯤ ꯐꯤꯕꯝ ꯀꯥ ꯍꯦꯟꯅ ꯐꯠꯇ꯭ꯔꯤꯕ ꯑꯁꯤ ꯃꯇꯥꯡꯗ ꯂꯥꯛꯂꯤꯕ ꯁꯪꯁꯗꯀꯤ ꯃꯤꯐꯝꯗ ꯄꯨꯈꯠꯂꯒꯅꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯆꯦꯟꯅꯥꯏꯗꯒꯤ ꯄꯣꯔꯠ ꯕ꯭ꯂꯦꯌꯔ ꯐꯥꯎꯕ ꯁꯝꯅꯍꯟꯒꯗꯕ ꯁꯕꯃꯦꯔꯤꯟ ꯑꯣꯞꯇꯤꯀꯦꯜ ꯐꯥꯏꯕꯔ ꯀꯦꯕꯜ ꯉꯁꯤ ꯁꯪꯒꯥꯔꯒꯅꯤ꯫ ꯄꯥꯎ ꯂꯣꯏꯖꯔꯦ꯫